ꯃꯌꯥꯝ ꯈꯣꯏꯔꯝꯖꯔꯤ꯫ ꯇꯁꯦꯡꯅ ꯚꯤꯗꯤꯑꯣꯁꯦ ꯅꯝꯗꯤ ꯌꯥꯝ ꯅꯝꯅꯤꯡꯗꯕꯅꯦ, ꯑꯗꯨꯕꯨ ꯁꯨꯝ ꯌꯦꯡꯉꯝꯕꯅꯦ꯫ ꯅꯍꯥꯟꯗꯒꯤ ꯁꯨꯝ ꯅꯨꯡꯉꯥꯏꯇ ꯂꯩꯔꯝꯕꯅꯦ, ꯑꯗꯨꯕꯨ ꯁꯨꯝ ꯐꯔꯛꯀꯗ꯭ꯔꯥꯅ ꯁꯨꯝ ꯈꯜꯂꯝꯕꯅꯦ꯫ ꯑꯗꯣ ꯇꯧꯔꯤ ꯄꯣꯠꯁꯤꯡꯁꯦ ꯀꯩꯅꯣ ꯈꯪꯗꯕ ꯑꯃ, ꯎꯕꯗ ꯅꯨꯡꯉꯥꯏꯇꯕ, ꯌꯥꯝꯅ ꯃꯑꯣꯡ ꯇꯥꯗꯕ ꯃꯑꯣꯡ ꯁꯨꯝ ꯎꯔꯛꯄꯗꯒꯤꯅꯦ ꯑꯩꯅ ꯁꯨꯝ ꯅꯝꯖꯔꯤ ꯚꯤꯗꯤꯑꯣꯁꯦ꯫ ꯇꯁꯦꯡꯅ ꯑꯩ ꯃꯁꯤꯃꯛꯅ ꯑꯩ ꯍꯥꯏꯖꯅꯤꯡꯕꯗꯤ, ꯑꯩ ꯖꯁ ꯃꯅꯤꯄꯨꯔꯁꯤꯒꯤ ꯄ꯭ꯔꯖꯥ ꯑꯃ ꯑꯣꯏꯅ ꯖꯁ ꯍꯥꯏꯖꯅꯤꯡꯕꯒꯤ ꯑꯩ ꯅꯝꯖꯕꯅꯤ ꯚꯤꯗꯤꯑꯣꯁꯦ꯫ ꯍꯥꯏꯕꯗꯤ, ꯍꯣꯏ, ꯃꯄꯥꯟ ꯂꯝꯗ ꯂꯩꯔꯨꯕ, ꯅꯍꯥꯟꯒꯤ ꯂꯥꯏꯔꯤꯛ ꯇꯝꯗꯨꯅ ꯂꯩꯔꯨꯕ, ꯊꯕꯛ ꯇꯧꯗꯨꯅ ꯂꯩꯔꯨꯕ, ꯑꯅꯥꯕ ꯃꯌꯥꯝ ꯂꯥꯌꯦꯡ ꯆꯠꯂꯨꯔꯒ ꯍꯜꯂꯛꯄ ꯐꯔꯛ ꯇꯥꯕꯗꯒꯤ ꯑꯩꯈꯣꯏꯒꯤ ꯂꯣꯛꯗꯥꯎꯟꯁꯤꯅ ꯃꯔꯝ ꯑꯣꯏꯔꯒ ꯌꯨꯝꯊꯣꯛ ꯐꯪꯗꯗꯅ ꯑꯥꯗ ꯄꯟꯗꯅ ꯂꯩꯕ, ꯋꯥꯅ ꯂꯩꯕ ꯃꯌꯥꯝꯁꯦ, ꯏꯚꯟ ꯑꯥꯗ ꯑꯩꯈꯣꯏꯒꯤ ꯂꯩꯔꯤꯕ ꯃꯤ ꯈꯔꯅ, ꯑꯇꯣꯞꯄ ꯂꯝꯒꯤ ꯃꯤ ꯈꯔꯅ ꯇꯥꯊꯤ ꯇꯥꯑꯣꯏꯅ ꯇꯧꯕꯤꯕ, ꯑꯗꯒꯤ ꯆꯤꯡꯀꯤꯕꯨ ꯍꯥꯏꯕꯤꯕ, ꯑꯗꯨ ꯀꯣꯔꯣꯅꯥ ꯚꯥꯏꯔꯁꯄꯨ ꯍꯥꯏꯕꯤꯕ, ꯇꯧꯗꯅ ꯇꯧꯕ ꯑꯋꯥꯕ ꯃꯌꯥꯝ ꯑꯩꯈꯣꯏ ꯊꯦꯡꯅꯖꯩ꯫ ꯑꯗꯨ ꯃꯌꯥꯝꯁꯦ ꯎꯕ ꯅꯨꯡꯉꯥꯏꯇꯕꯗꯤ ꯒꯣꯔꯃꯦꯟꯅ ꯔꯦꯁꯄꯣꯟꯁꯤꯕꯜ ꯂꯧꯔꯒ ꯍꯥꯏꯇꯥꯔꯦ, ꯗꯥꯏꯇ ꯂꯧꯔꯒ ꯃꯌꯥꯝꯁꯤꯡ ꯄꯥꯎ ꯐꯥꯎꯅꯕꯤꯔꯒ ꯊꯣꯛꯂꯛꯏꯅꯦ꯫ ꯃꯌꯥꯝꯗꯣ ꯂꯧꯊꯣꯛꯄꯤꯔꯦ꯫ MLA ꯃꯌꯥꯝ ꯇꯧꯗꯅ ꯃꯥꯏ ꯃꯥꯏ ꯀꯦꯟꯗ꯭ꯔꯒꯤ ꯂꯩꯔꯤꯕ, ꯑꯗ ꯑꯋꯥ ꯑꯅꯥ ꯇꯥꯔꯤꯕ ꯃꯌꯥꯝ, ꯁꯥꯇ꯭ꯔ ꯁꯥꯇ꯭ꯔꯤ ꯃꯌꯥꯝ, ꯂꯩꯔꯤꯕ ꯑꯍꯜ ꯂꯃꯟꯁꯤꯡ ꯃꯌꯥꯝ, ꯑꯅꯥꯕ ꯃꯌꯥꯝꯗꯣ ꯄꯨꯊꯣꯛꯇꯅ, ꯕꯁ ꯅꯦꯛꯇꯅ, ꯇ꯭ꯔꯦꯟ ꯅꯦꯛꯇꯅ ꯄꯨꯊꯣꯛꯄꯤꯔꯛꯑꯦ꯫ ꯌꯥꯝ ꯅꯨꯡꯉꯥꯏꯖꯩ, ꯌꯥꯝ ꯊꯥꯒꯠꯆꯩ꯫ ꯁꯤꯗꯃꯛꯇ ꯇꯁꯦꯡꯅ ꯌꯥꯝ ꯅꯨꯡꯉꯥꯏꯖꯩ ꯍꯥꯏꯇꯥꯔꯦ꯫ ꯑꯥꯗ ꯂꯩꯔꯤꯕ ꯃꯌꯥꯝ ꯑꯋꯥꯕꯗꯣ ꯑꯩꯈꯣꯏ ꯌꯦꯡꯕ ꯉꯝꯖꯗꯦ꯫ ꯑꯗꯨꯕꯨ ꯌꯥꯝ ꯅꯨꯡꯉꯥꯏꯇꯕ ꯑꯃꯅ, ꯊꯣꯛꯂꯛꯏꯕ ꯃꯌꯥꯝꯁꯤꯡꯗꯣ ꯁꯤ ꯍꯥꯏꯗꯤ ꯄ꯭ꯂꯥꯟ ꯑꯃꯒꯤ ꯃꯈꯥ ꯊꯣꯛꯂꯛꯄꯅꯦꯕ꯫ ꯁꯤ ꯃꯌꯥꯝꯅ ꯁꯤꯟꯗꯅ, ꯒꯣꯔꯃꯦꯟꯅ ꯁꯤꯜꯂꯒ, ꯑꯗꯨꯒꯤ ꯃꯇꯨꯡ ꯏꯟꯅ ꯊꯣꯛꯂꯛꯏꯅꯦ꯫ ꯃꯌꯥꯝ ꯂꯥꯛꯏꯗꯨꯁꯨ ꯃꯁꯥꯒꯤ ꯏꯟꯗꯤꯕꯤꯖꯨꯋꯦꯜ ꯂꯥꯛꯆꯕ ꯅꯠꯇꯦ꯫ ꯈ꯭ꯋꯥꯏ ꯅꯨꯡꯉꯥꯏꯖꯗꯕ ꯑꯃꯅ, ꯃꯌꯥꯝꯗꯣ ꯑꯩꯈꯣꯏꯒꯤ ꯃꯄꯥꯟꯗ ꯂꯩꯔꯤꯕ ꯃꯤꯁꯤꯡꯁꯨ ꯃꯣꯏ ꯃꯁꯥ ꯃꯁꯥꯃꯛꯅꯁꯨ ꯃꯁꯥꯅ ꯈꯪꯖꯔꯤꯅꯦꯕ꯫ ꯑꯩꯈꯣꯏ ꯃꯅꯤꯄꯨꯔꯗ ꯌꯧꯔꯀꯥꯟꯗ ꯑꯩꯈꯣꯏ ꯏꯁꯥ ꯏꯁꯥꯅ ꯑꯩꯈꯣꯏꯁꯦ ꯌꯧꯕꯒ ꯑꯩꯈꯣꯏꯒꯤ ꯃꯐꯝ ꯆꯠꯂꯒ ꯀ꯭ꯋꯥꯔꯦꯟꯇꯥꯏꯟ ꯇꯧꯖꯔꯨꯒꯦ꯫ ꯅꯨꯃꯤꯠ 14ꯗꯤ ꯑꯩꯈꯣꯏꯁꯨ ꯀꯩꯅꯣ ꯑꯩꯈꯣꯏ ꯇꯧꯗ ꯌꯥꯗꯕꯅꯤ, ꯁꯤꯗꯤ ꯑꯩꯈꯣꯏꯁꯨ ꯑꯩꯈꯣꯏꯒꯤ ꯗꯥꯏꯇ ꯑꯃꯅꯦꯅ ꯈꯜꯂ ꯊꯣꯛꯆꯔꯛꯏꯅꯤ꯫ ꯃꯣꯏ ꯃꯁꯥꯅ ꯂꯣꯏꯅ ꯃꯁꯥꯅ ꯌꯥꯖꯔ ꯊꯣꯛꯆꯔꯛꯏ ꯉꯥꯛꯇꯅꯤ, ꯃꯁꯥ ꯇꯧꯖꯒꯦ ꯈꯜꯂꯤ ꯉꯥꯛꯇꯅꯤ꯫ ꯃꯣꯏ ꯃꯁꯥ ꯂꯥꯏꯔꯤꯛ ꯂꯥꯏꯁꯨ ꯌꯥꯎꯕ, ꯂꯥꯏꯔꯤꯛ ꯂꯥꯏꯁꯨ ꯍꯩꯔꯕ ꯃꯤ ꯉꯥꯛꯇꯅꯤ꯫ ꯃꯣꯏꯅ ꯍꯦꯟꯅ ꯈꯟꯖꯩ ꯍꯥꯏꯇꯥꯔꯦ꯫ ꯑꯗꯨꯕꯨ ꯅꯨꯡꯉꯥꯏꯇꯕ ꯑꯃꯅ, ꯑꯉꯥꯡꯁꯤꯡꯗꯨꯅ ꯊꯣꯛꯂꯛꯀꯥꯟꯗ ꯕꯁ ꯄꯥꯔꯀꯤꯡ ꯌꯧꯔꯀꯥꯟꯗ ꯀꯅꯥꯝ ꯂꯩꯔꯝꯗꯦ ꯍꯥꯏꯒꯨꯝꯕ꯫ ꯀꯃꯥꯏꯅ ꯇꯧꯔꯤꯖꯥꯠꯅꯣ ꯁꯤꯅꯤ ꯑꯩꯅ ꯍꯥꯏꯗꯤ꯫ ꯃꯌꯥꯝ ꯊꯣꯛꯂꯛꯑꯦ, ꯃꯥꯎ ꯌꯧꯔꯦ, ꯁꯦꯅꯥꯄꯇꯤ ꯌꯧꯔꯦ, ꯑꯗꯨꯗꯒꯤ ꯁꯦꯛꯃꯥꯏ ꯌꯧꯁꯜꯂꯦ, ꯁꯤ ꯂꯣꯏ ꯈꯪꯉꯤꯅꯤ꯫ ꯉꯁꯥꯏꯒꯤ ꯃꯄꯥꯟꯗ ꯂꯩꯔꯨꯕ ꯃꯤꯁꯤꯡꯗꯣ ꯂꯣꯏꯅ ꯌꯧꯔꯛꯑꯦꯅ꯫ ꯑꯗꯨ ꯑꯣꯏꯇꯥꯔꯗꯤ ꯃꯣꯏ ꯕꯁ ꯁ꯭ꯇꯦꯁꯟ, ꯃꯣꯏ ꯂꯩꯐꯝꯗ, ꯃꯣꯏ ꯕꯁ ꯁ꯭ꯇꯦꯁꯟꯗ ꯌꯧꯔꯀꯥꯟꯗ, ꯄꯟꯊꯨꯡꯐꯝꯗ ꯌꯧꯔꯀꯥꯟꯗ ꯀꯅꯥꯝ ꯂꯩꯔꯝꯗꯦ ꯍꯥꯏꯁꯦ, ꯑꯁꯤꯒꯤ ꯀꯃꯥꯏꯅ ꯇꯧꯗꯅ, ꯀꯃꯥꯏꯅ ꯁꯤꯜꯂꯒ ꯁꯤ ꯀꯃꯥꯏꯅ ꯇꯧꯔꯤꯅꯣ ꯁꯤꯅꯤ ꯑꯩ ꯉꯛꯏꯁꯦ꯫ ꯃꯣꯏ ꯃꯌꯥꯝ ꯌꯧꯔꯤ ꯃꯌꯥꯝꯗꯣ ꯆꯠꯐꯝ ꯈꯪꯗ꯭ꯔꯦꯅ ꯍꯥꯏꯔꯦ, ꯀꯝꯄ꯭ꯂꯦꯟ ꯇꯧꯔꯤꯗꯣ꯫ ꯀ꯭ꯋꯥꯔꯦꯟꯇꯥꯏꯟ ꯇꯧꯐꯝꯁꯨ ꯈꯪꯗꯦ, ꯆꯪꯉꯨꯔꯀꯥꯟꯗ ꯇꯥꯟꯊꯣꯔꯛꯑꯦ, ꯁꯤ ꯅꯣꯏ ꯁꯤꯗ ꯅꯠꯇꯦ, ꯁꯤꯗ ꯌꯥꯔꯣꯏ ꯈꯣꯠꯂꯣꯏꯅ ꯍꯥꯏꯔꯦ꯫ ꯃꯤꯁꯤꯅ ꯋꯥꯅꯁꯨ ꯂꯥꯛꯏꯕ, ꯑꯁꯨꯛ ꯋꯥꯅ ꯂꯥꯛꯑꯒ ꯖꯔꯅꯤꯗ ꯃꯁꯥ ꯃꯤꯍꯨꯟ ꯆꯣꯡꯗꯅ ꯂꯥꯛꯏꯕ ꯃꯔꯛꯁꯤꯗ ꯑꯃꯅꯤ ꯌꯥꯎꯔꯝꯃꯒꯁꯨ ꯑꯩꯈꯣꯏ ꯂꯧꯗꯣꯏꯅꯤꯀꯣ꯫ ꯄꯥꯈꯠꯇꯅ ꯂꯥꯛꯆꯔꯤꯕ ꯃꯌꯥꯝꯗꯨ, ꯑꯁꯨꯛ ꯂꯨꯅ ꯂꯥꯛꯆꯔꯤꯕ ꯆꯔꯥꯒꯁꯦ ꯆꯥꯕꯁꯦ ꯑꯗꯨ ꯋꯥꯅ ꯌꯨꯝꯗ ꯌꯧꯖꯔꯒꯗꯤ ꯂꯥꯛꯆꯔꯤꯕ ꯃꯌꯥꯝꯗꯣ, ꯃꯅꯤꯄꯨꯔ ꯌꯧꯔꯒꯗꯤ ꯑꯩꯈꯣꯏ ꯍꯤꯡꯉꯅꯤ, ꯑꯩꯈꯣꯏ ꯅꯨꯡꯉꯥꯏꯔꯅꯤ, ꯑꯩꯈꯣꯏ ꯌꯨꯝ ꯌꯧꯔꯒꯗꯤ ꯑꯩꯈꯣꯏ ꯐꯅꯤꯅ ꯈꯜ ꯂꯥꯛꯆꯔꯤ ꯃꯌꯥꯝꯗꯣ, ꯃꯅꯤꯄꯨꯔ ꯌꯧꯔꯀꯥꯟꯗꯅ ꯀꯅꯥꯝꯇꯅ ꯌꯦꯡꯁꯤꯟꯕꯤꯗꯕ ꯃꯑꯣꯡ ꯇꯧꯔꯤꯁꯤ ꯀꯃꯥꯏꯅ ꯇꯧꯔꯤꯅꯣ ꯁꯤꯗꯣ? ꯍꯣꯏ, ꯌꯦꯡꯁꯤꯟꯕꯤꯕ ꯃꯌꯥꯝ ꯌꯥꯎꯋꯤ, ꯈꯪꯖꯩ꯫ ꯃꯌꯥꯝ ꯑꯃ ꯀ꯭ꯋꯥꯔꯦꯟꯇꯥꯏꯟ ꯇꯧꯕ ꯄꯥꯎ ꯇꯥꯖꯩ, ꯎꯖꯩ, ꯑꯩꯈꯣꯏꯁꯨ ꯄꯥꯎꯗ ꯑꯗꯨꯝ ꯅꯨꯡꯇꯤ ꯌꯦꯡꯖꯔꯤꯕꯅꯤ, ꯇꯣꯏꯅ ꯑꯩꯈꯣꯏꯁꯨ ꯇꯥꯖꯔꯤꯕꯅꯤ꯫ ꯑꯗꯨꯗ ꯈꯔ ꯑꯃ ꯁꯨꯃꯥꯏꯅ ꯇꯧꯋꯤ ꯈꯣꯠꯂꯦꯅ ꯊꯥꯒꯠꯂꯛꯄꯁꯤ ꯇꯁꯦꯡꯅ ꯅꯨꯡꯉꯥꯏꯖꯗꯦ ꯍꯥꯏꯇꯥꯔꯦ꯫ ꯑꯗꯨ ꯀꯃꯥꯏꯅ ꯇꯧꯔꯤꯅꯣ ꯁꯤꯗꯗꯤ, ꯁꯤꯗ ꯑꯩꯈꯣꯏ ꯒꯣꯔꯃꯦꯟꯅ ꯑꯩꯅ ꯁꯨꯝ ꯇꯥꯖꯕꯗ ꯃꯥꯏ ꯃꯥꯏ ꯂꯣꯀꯦꯜ ꯑꯩꯈꯣꯏꯒꯤ MLA ꯃꯌꯥꯝꯅ ꯁꯤꯒꯤ ꯗꯥꯏꯇ ꯁꯤꯟꯅꯔꯒ ꯇꯧꯕꯅꯦ ꯍꯥꯏ꯫ ꯑꯩꯅ ꯄꯥꯝꯖꯕꯗꯤ ꯇꯁꯦꯡꯅ ꯃꯌꯥꯝꯗ ꯌꯧꯔꯛꯑꯦ, ꯄꯥꯎ ꯂꯧ ꯇꯥꯔꯕꯅꯤꯅ ꯃꯥꯏ ꯃꯥꯏ ꯂꯣꯀꯦꯜ MLAꯁꯤꯡꯗꯣ ꯂꯥꯛꯄꯤꯔꯒ ꯃꯥ ꯃꯁꯥ ꯌꯥꯎꯗ꯭ꯔꯒꯁꯨ, ꯑꯗꯨꯒ ꯍꯥꯏꯔꯤꯕ ꯀ꯭ꯋꯥꯔꯦꯟꯇꯥꯏꯟ ꯁꯦꯟꯇꯔ ꯁꯦꯝꯃꯤꯕ, ꯃꯥ ꯃꯥꯒꯤ ꯀꯦꯟꯗ꯭ꯔꯗ ꯁꯦꯝꯃꯤꯕ ꯃꯣꯏꯒꯤ ꯑꯣꯔꯒꯅꯥꯏꯖꯔꯁꯤꯡꯅ ꯍꯥꯏꯇꯥꯔꯦ, ꯂꯥꯛꯄꯤꯔꯒ ꯍꯥꯏꯔꯤꯕ ꯕꯁꯁꯤꯡꯗꯣ, ꯃꯥ ꯃꯥꯒꯤ ꯀꯦꯟꯗ꯭ꯔꯒꯤ ꯃꯥ ꯃꯥꯏ ꯂꯩꯀꯥꯏꯒꯤ ꯕꯁꯁꯤꯡꯗꯣ ꯃꯣꯏ ꯑꯗꯨꯝ ꯍꯣꯏꯔ ꯄꯨꯕꯤꯔꯒ ꯀ꯭ꯋꯥꯔꯦꯟꯇꯥꯏꯟ ꯁꯦꯟꯇꯔꯕꯨ ꯊꯥꯗꯕꯤꯔꯝꯕ ꯀꯩ ꯀꯥꯏꯒꯦ? ꯃꯣꯏꯅ ꯉꯥꯏꯕꯤꯔꯝꯃꯒ, "ꯑꯦ, ꯁꯣꯝ ꯕꯁ ꯁꯣꯝ ꯆꯠꯁꯤ, ꯁꯣꯝ ꯆꯠꯁꯤ", ꯅꯠꯇ꯭ꯔꯒ ꯕꯁ ꯑꯃ ꯇꯣꯉꯥꯟꯕ ꯒꯥꯔꯤ ꯑꯃ ꯅꯦꯛꯑꯒ ꯑꯗꯨ ꯇꯣꯡꯍꯜꯂꯒ ꯑꯗꯨꯗꯨ ꯄꯨꯕꯤꯕ ꯀꯔꯤ ꯀꯥꯏꯒꯦ ꯁꯤꯅꯤ ꯑꯩꯅ ꯍꯥꯏꯖꯅꯤꯡꯕꯗꯤ꯫ ꯁꯤꯗ ꯈꯔ ꯑꯃꯅ ꯇꯧꯏ, ꯈꯔ ꯑꯃ ꯇꯧꯗꯦ꯫ ꯑꯁꯤꯒꯤ ꯄꯣꯠꯁꯤꯗꯤ ꯈ꯭ꯋꯥꯏ ꯂꯨꯕ ꯑꯃꯅ ꯑꯃ ꯂꯤꯊꯣꯛꯄ ꯌꯥꯕ ꯅꯠꯇꯦꯕ ꯁꯤꯗꯤ꯫ ꯑꯩ ꯁꯣꯏꯈ꯭ꯔꯦ ꯍꯥꯏꯕ ꯌꯥꯕ ꯅꯠꯇꯦ꯫ ꯁꯤꯗ ꯁꯣꯔꯤ ꯍꯥꯏꯕ ꯋꯥꯍꯩꯁꯤ ꯌꯥꯗ꯭ꯔꯕ ꯄꯣꯠꯅꯤ꯫ ꯁꯤꯗ ꯑꯃ ꯍꯦꯛ ꯁꯣꯏꯗꯅ ꯅꯥꯈꯤꯕ ꯇꯥꯔꯒꯗꯤ, ꯑꯅꯥꯕ ꯌꯥꯎꯔꯝꯕ ꯇꯥꯔꯒꯗꯤ, ꯑꯗꯨꯗꯨꯅ ꯁꯣꯏꯔꯀꯥꯟꯗ ꯁꯣꯏꯔꯛꯀꯗꯕ ꯃꯌꯥꯝꯁꯤ ꯌꯦꯡꯉꯨꯅꯦ, ꯀꯌꯥꯝ ꯊꯤꯅ ꯁꯣꯏꯔꯛꯀꯅꯤ ꯍꯥꯏꯕꯁꯦ꯫ ꯑꯗꯨ ꯊꯣꯛꯂꯛꯏ ꯃꯌꯥꯝꯁꯦ ꯃꯤ ꯃꯁꯤꯡꯁꯦ ꯌꯥꯝ ꯌꯥꯝꯃꯤꯕꯅꯦꯕ꯫ ꯑꯗꯨ ꯃꯌꯥꯝꯁꯦ ꯄꯨꯟꯅ ꯃꯥꯏ ꯃꯥꯏꯒꯤ ꯂꯩꯀꯥꯏ, ꯁꯄꯣꯁ ꯑꯦꯛꯖꯥꯝꯄꯜ ꯊꯥꯡꯃꯩꯕꯟ ꯍꯥꯏꯔꯒ ꯊꯥꯡꯃꯩꯕꯟꯗ ꯑꯩꯈꯣꯏ ꯊꯥꯡꯃꯩꯕꯟꯒꯤ DM college ꯂꯩꯔꯤ, ꯁꯤꯅꯥꯝ ꯂꯩꯀꯥꯏ ꯂꯩꯔꯤ, ꯁꯤꯅꯥꯝ ꯂꯩꯀꯥꯏ ꯂꯩꯔꯤ꯫ ꯁꯤꯁꯤꯗ ꯃꯥꯏ ꯃꯥꯏ ꯀ꯭ꯂꯕꯀꯤ ꯃꯌꯥꯝ ꯂꯩꯖꯔꯤꯕ ꯉꯥꯛꯇꯅꯤ, MLA ꯃꯌꯥꯝ ꯄꯥꯎ ꯐꯥꯎꯅꯔꯤꯕꯅꯤ꯫ ꯑꯩꯈꯣꯏ ꯊꯥꯡꯃꯩꯕꯟꯗꯁꯨ ꯑꯩꯈꯣꯏ DM ꯀꯣꯂꯦꯖꯁꯦ ꯁꯦꯝꯃꯤ꯫ ꯁꯨꯃꯥꯏꯅ ꯇꯧꯗꯅ ꯂꯝ ꯀꯦꯟꯗ꯭ꯔ ꯈꯨꯗꯤꯡꯒꯤ ꯁꯦꯝꯕꯒꯤ ꯉꯥꯛꯇꯅꯤ ꯄꯥꯎ ꯇꯥꯖꯩ꯫ ꯑꯗꯨ ꯁꯦꯝꯃꯤꯕ ꯑꯣꯔꯒꯅꯥꯏꯖꯔꯁꯤꯡꯗꯣ, ꯑꯗꯨꯗ ꯇꯥꯔꯤꯕ ꯃꯣꯏꯅ ꯗꯥꯏꯇ ꯄꯨꯒꯗꯕ, ꯍꯌꯦꯡ ꯑꯅꯥꯕ ꯃꯌꯥꯝ ꯌꯦꯡꯁꯤꯟꯒꯗꯧꯔꯤꯕ, ꯑꯗꯨ ꯑꯅꯥꯕ ꯍꯥꯏꯕꯗꯤ ꯂꯥꯛꯏꯕ ꯃꯌꯥꯝ ꯀ꯭ꯋꯥꯔꯦꯟꯇꯥꯏꯟ ꯇꯧꯒꯗꯕꯁꯤꯡꯗꯣ ꯌꯦꯡꯁꯤꯟꯒꯗꯕ ꯃꯌꯥꯝꯗꯣ, ꯑꯗꯨ ꯃꯤ ꯂꯩꯗꯣꯏꯅꯦꯕ꯫ ꯑꯗꯨ ꯃꯣꯏꯁꯤꯅ ꯂꯥꯛꯄꯤꯔꯒ ꯕꯁ ꯁ꯭ꯇꯦꯁꯟꯗ, ꯃꯣꯏ ꯍꯥꯏꯔꯤꯕ ꯄꯥꯔꯀꯤꯡꯁꯦ ꯂꯥꯛꯄꯤꯔꯒ ꯃꯌꯥꯝꯁꯤꯡꯗꯣ ꯄꯨꯕꯤꯈꯤꯕ ꯀꯔꯤ ꯀꯥꯏꯒꯦ? ꯃꯣꯏꯗ ꯒꯥꯏꯗꯂꯥꯏꯟ ꯇꯧꯕꯤꯕ, ꯃꯣꯏꯗ ꯒꯥꯏꯗ ꯄꯤꯕꯤꯕ ꯀꯩ ꯀꯥꯏꯒꯦꯕ? ꯁꯤ ꯂꯥꯛꯑꯣ, ꯀꯛꯆꯤꯡꯁꯤ ꯂꯥꯛꯑꯣ, ꯁꯤꯅ ꯁꯦꯅꯥꯄꯇꯤꯒꯤꯅꯤ, ꯑꯁꯤꯅ ꯀꯩꯅꯣꯒꯤꯅꯤ, ꯃꯣꯔꯦꯒꯤꯅꯤ, ꯁꯤꯅ ꯊꯥꯡꯃꯩꯕꯟꯒꯤꯅꯤ, ꯁꯤꯅ ꯁ꯭ꯀꯨꯜꯒꯤꯅꯦꯅ ꯉꯥꯏꯕꯤꯔꯝꯃꯒ ꯃꯁꯥ ꯃꯁꯥ ꯀꯦꯟꯗ꯭ꯔ ꯄꯨꯕꯤꯈꯤꯕ ꯀꯔꯤ ꯀꯥꯏꯕ ꯂꯩꯒꯦ ꯁꯤꯅꯦ ꯑꯩꯅ ꯍꯥꯏꯖꯅꯤꯡꯕꯗꯤ꯫ ꯍꯧꯖꯤꯛ ꯇꯥꯔꯤꯕ ꯄꯣꯠꯁꯤꯗ ꯇꯁꯦꯡꯅ ꯑꯩꯈꯣꯏꯗꯤ ꯀꯤꯔꯦꯕ, ꯇꯁꯦꯡꯅ ꯀꯤꯔꯦ, ꯀꯔꯤꯅꯣ ꯇꯧꯔꯤꯁꯦꯅ꯫ ꯁꯤꯗ ꯍꯌꯦꯡ ꯁꯤꯅ ꯈꯤꯇꯪ ꯍꯦꯛ ꯁꯣꯏꯕ ꯀꯥꯟꯗ, ꯁꯤꯅ ꯊꯣꯛꯂꯛꯀꯗꯕ ꯑꯩꯈꯣꯏꯒꯤ ꯗꯁꯥ ꯃꯌꯥꯝꯗꯣ, ꯑꯩꯈꯣꯏꯅ ꯄꯨꯕ ꯉꯝꯃꯣꯏꯗꯕ ꯗꯁꯥꯗꯣ, ꯃꯅꯤꯄꯨꯔꯗ ꯅꯣꯏ ꯈꯪꯉꯤꯗꯨꯅꯤ, ꯃꯌꯥꯝꯅ ꯈꯪꯉꯤꯗꯨꯅꯤ, ꯑꯗꯨ ꯌꯥꯝ ꯐꯕ ꯐꯦꯁꯤꯂꯤꯇꯤꯁꯨ ꯂꯩꯕ ꯅꯠꯇꯦ ꯑꯩꯈꯣꯏꯒꯤꯗꯤ꯫ ꯍꯣꯠꯅꯖꯔꯤꯕ ꯁꯦꯟ ꯈꯔꯅ, ꯑꯩꯈꯣꯏ ꯒꯣꯔꯃꯦꯟ ꯇꯥꯃꯣ ꯕꯤꯔꯦꯟꯅ ꯇꯧꯖꯔꯤꯕ, ꯃꯥꯁꯨ ꯋꯥꯖꯩ, ꯑꯩ ꯈꯪꯉꯤ, ꯇꯥꯃꯣ ꯕꯤꯔꯦꯟ ꯌꯥꯝ ꯋꯥꯖꯩ, ꯑꯗꯨ ꯍꯣꯠꯅꯕꯤꯔꯤꯕ ꯌꯥꯝ ꯊꯥꯒꯠꯆꯩ꯫ ꯁꯨꯃꯥꯏꯅ ꯇꯧꯗꯅ ꯑꯇꯩ ꯂꯤꯗꯔꯁ ꯃꯌꯥꯝꯁꯨ ꯇꯧꯗꯕ ꯅꯠꯇꯦ, ꯇꯧꯕ ꯃꯌꯥꯝ ꯌꯥꯎꯋꯦ, ꯇꯧꯗꯕꯁꯨ ꯌꯥꯎꯋꯦꯕ꯫ ꯑꯗꯨꯅꯦꯕ ꯑꯩ ꯁꯥꯎꯅꯤꯡꯉꯤꯁꯦ꯫ ꯀꯩꯗꯧꯕꯒꯤ ꯁꯤ ꯃꯇꯥꯡꯗ ꯇꯨꯃꯤꯟ ꯂꯩꯕꯤꯔꯤꯕꯅꯣ? ꯁꯤꯒꯤ ꯂꯥꯏꯅꯥꯁꯤ ꯇꯁꯦꯡꯅ ꯀꯩꯅꯣꯝ ꯍꯥꯏꯖꯒꯦ꯫ ꯑꯩ ꯑꯆꯧ ꯑꯁꯥꯡꯅꯤ, ꯑꯩ ꯄꯩꯁꯥ ꯄꯥꯏꯔꯕꯅꯤ, ꯑꯩ ꯑꯗꯨꯅꯤ ꯑꯗꯥꯅꯤ ꯀꯥꯏꯅ ꯂꯦꯝ ꯊꯥꯒꯗꯕ ꯅꯠꯇꯦꯀꯣ, ꯂꯦꯝ ꯊꯥꯒꯗꯕ ꯅꯠꯇꯦ꯫ ꯆꯪꯕꯨ ꯆꯪꯉꯗꯤ ꯂꯣꯏ ꯅꯥꯒꯗꯕ ꯉꯥꯛꯇꯅꯤ꯫ ꯁꯤ ꯑꯩ ꯏꯁꯥ ꯏꯁꯥꯒꯤ ꯌꯨꯝꯗ ꯆꯪꯉꯛꯇꯦ ꯍꯥꯏꯅ ꯂꯩꯕ ꯌꯥꯕ ꯄꯣꯠ ꯅꯠꯇꯦꯕ꯫ ꯁꯤꯗꯤ ꯂꯣꯏꯅ ꯌꯧꯔꯛꯇꯣꯔꯤꯕꯅꯤ ꯅꯣꯡꯃ꯫ ꯑꯗꯨꯅ ꯁꯤꯒꯤ ꯏꯁꯨꯁꯤꯗꯤ ꯇꯁꯦꯡꯅ ꯗꯥꯏꯇ ꯂꯧꯕꯤꯔꯤꯕ ꯏꯆꯤꯟ ꯏꯅꯥꯎꯁꯤꯡꯅ, ꯗꯥꯏꯇ ꯂꯧꯕꯤꯔꯤꯕ MLAꯁꯤꯡꯅ ꯁꯤꯒꯤ ꯄꯣꯠꯁꯤꯗꯤ ꯌꯥꯝ ꯁ꯭ꯇ꯭ꯔꯤꯛꯂꯤ, ꯌꯥꯝ ꯊꯤꯅ ꯂꯨꯅ ꯍꯥꯏꯇꯥꯔꯦ, ꯂꯩꯕꯥꯛ ꯁꯦꯝꯕꯗꯤ ꯂꯨꯔꯤꯅꯦ ꯁꯤꯀꯣ꯫ ꯁꯤ ꯃꯤꯁꯤ ꯃꯤꯅꯥ ꯊꯣꯛꯂꯛꯀꯥꯟꯗꯀꯣ, ꯁꯤꯗ ꯍꯌꯦꯡ ꯑꯩ ꯂꯥꯟꯖꯔꯦꯒ ꯍꯥꯏ ꯌꯥꯕ ꯖꯥꯠ ꯅꯠꯇꯦ꯫ ꯁꯤ ꯁꯟꯗꯣꯛꯈꯤ ꯀꯥꯟꯗꯀꯣ, ꯖꯔ ꯖꯔ ꯁꯟꯈꯤꯕꯗꯅꯦ, ꯚꯥꯞ ꯃꯦꯟ ꯇꯥꯔꯒ ꯀꯟꯕ ꯉꯝꯗꯣꯏ ꯖꯥꯠ ꯅꯠꯇꯦ꯫ ꯁꯤ ꯑꯃꯨꯛꯇꯪ ꯍꯣꯠꯅꯃꯤꯟꯅꯁꯤꯕ꯫ ꯄꯥꯔꯀꯤꯡ ꯄꯥꯔꯀꯤꯡꯗ ꯆꯠꯂꯒ ꯂꯥꯛꯏꯕ ꯀꯥꯏ ꯀꯥꯏ ꯌꯧꯔꯦ ꯄꯥꯎ ꯂꯧꯅꯩ ꯉꯥꯛꯇꯅꯤ꯫ ꯑꯗꯨ ꯆꯠꯄ ꯉꯥꯏꯕꯤꯌꯣ ꯑꯃꯨꯛꯇꯪ꯫ ꯉꯥꯏꯕꯤꯔꯒ ꯃꯣꯏ ꯅꯣꯏꯒꯤ ꯀꯦꯟꯗ꯭ꯔ ꯀꯦꯟꯗ꯭ꯔ ꯃꯤꯁꯤꯡꯅ ꯄꯨꯔꯒ ꯀ꯭ꯋꯥꯔꯦꯟꯇꯥꯏꯟ ꯁꯦꯟꯇꯔꯗ ꯐꯖꯅ ꯊꯝꯕꯤꯌꯣ꯫ ꯂꯥꯛꯏꯕ ꯃꯤꯁꯤꯡꯅꯁꯨ ꯋꯥꯏ, ꯃꯀꯣꯛꯁꯨ ꯃꯣꯏꯗꯤ ꯋꯥꯅꯁꯨ ꯂꯥꯛꯆꯔꯦ, ꯑꯗꯣ ꯑꯃꯨꯛ ꯃꯅꯤꯄꯨꯔ ꯌꯧꯔꯀꯥꯟꯗꯅ ꯑꯃꯨꯛ ꯂꯩꯐꯝ ꯆꯥꯐꯝ ꯈꯪꯗ꯭ꯔꯦ, ꯀꯥꯏ ꯆꯠꯇꯣꯏꯅꯣꯁꯨ ꯈꯪꯗꯦ, ꯀꯃꯥꯏꯅ ꯇꯧꯔꯤꯅꯣꯁꯨ ꯈꯪꯗꯦ꯫ ꯑꯗꯨꯒ ꯁꯤꯗ ꯍꯥꯏꯖꯅꯤꯡꯕ ꯑꯃꯅ, ꯀ꯭ꯋꯥꯔꯦꯟꯇꯥꯏꯟ ꯁꯦꯟꯇꯔ ꯊꯝꯕ ꯀꯥꯟꯗ, ꯍꯣꯏ, ꯃꯅꯤꯄꯨꯔꯁꯦ ꯄꯩꯁꯥ ꯄꯥꯏꯗꯕ ꯂꯩꯕꯥꯛꯅꯤ, ꯑꯩꯈꯣꯏꯅꯁꯨ ꯒ꯭ꯌꯥꯟ ꯇꯥꯕꯤ ꯇꯥꯔꯦ, ꯏꯆꯤꯟ ꯏꯅꯥꯎ ꯃꯌꯥꯝ ꯂꯥꯛꯏ ꯃꯌꯥꯝꯁꯨ ꯒ꯭ꯌꯥꯟ ꯇꯥꯕꯤ ꯇꯥꯔꯦ꯫ ꯑꯁꯤꯗ ꯌꯥꯝ ꯅꯨꯡꯉꯥꯏꯕꯒꯤꯗꯤ ꯀꯩꯁꯨ, ꯍꯥꯏꯗꯤ ꯐꯖꯅ ꯊꯝꯕ ꯈꯣꯠꯄꯗꯤ ꯑꯗꯨ ꯃꯌꯥꯝꯁꯨ ꯍꯣꯠꯅꯔꯤ ꯊꯝꯅꯕ, ꯈꯔ ꯑꯃꯗꯤ ꯅꯨꯡꯉꯥꯏꯇꯕ ꯑꯗꯨꯝ ꯊꯦꯡꯅꯕꯁꯨ ꯌꯥꯏ꯫ ꯑꯗꯣ ꯁꯤꯗ ꯑꯩꯅ ꯍꯥꯏꯖꯅꯤꯡꯕꯗꯤ, ꯑꯩ ꯌꯨꯝ ꯌꯧꯔꯛꯑꯕꯅꯤꯅꯅꯦ, ꯍꯥꯏꯗꯤ ꯁꯔꯀꯥꯔꯅ ꯑꯩꯒꯤ ꯁꯤ ꯄꯤꯗꯦ ꯑꯗꯥ ꯄꯤꯗꯦ ꯍꯥꯏꯕ ꯇꯣꯛꯊꯣꯛꯄꯤꯔꯒ ꯍꯥꯏꯇꯥꯔꯦ, ꯒꯣꯔꯃꯦꯟ ꯁꯤꯟꯗꯤ ꯁꯤꯜꯂꯤꯗꯅ, ꯀ꯭ꯋꯥꯔꯦꯟꯇꯥꯏꯟ ꯇꯧꯐꯝ ꯁꯤꯜꯂꯤ, ꯑꯁꯤꯗ ꯂꯩꯔꯤꯕꯁꯤꯡꯗꯨꯅ ꯑꯩ ꯌꯨꯝꯗꯒꯤ ꯐꯣꯟ ꯇꯧꯕꯤꯔꯒ ꯍꯥꯏꯇꯥꯔꯦ, ꯃꯣꯝꯄꯥꯛ ꯑꯣꯏꯒꯦꯔꯥ, ꯐꯩꯖꯨꯞ ꯑꯣꯏꯒꯦꯔꯥ, ꯑꯃ ꯑꯣꯏꯒꯦꯔꯥ, ꯏꯚꯟ ꯆꯥꯕ ꯊꯛꯄ ꯅꯨꯡꯉꯥꯏꯇ꯭ꯔꯒꯁꯨ ꯒꯣꯔꯃꯦꯟ ꯂꯨꯄꯥ 200 200 ꯄꯤ ꯍꯥꯏꯀꯣ ꯅꯣꯡꯃꯒꯤ, ꯑꯗꯨꯁꯨ ꯑꯗꯨꯗ ꯑꯃꯨꯛ ꯅꯨꯡꯉꯥꯏꯇ꯭ꯔꯦ, ꯄꯨꯛ ꯊꯟꯗꯦ, ꯅꯠꯇ꯭ꯔꯒ ꯑꯩ ꯆꯥꯕ ꯍꯥꯎꯇꯦ ꯍꯥꯏ ꯇꯥꯔꯁꯨ, ꯌꯨꯝ ꯌꯨꯝꯗꯒꯤ ꯑꯩ ꯑꯃꯒꯤ ꯆꯥꯛꯊꯨꯡ ꯑꯃꯗꯤ ꯌꯨꯝ ꯑꯃꯗꯒꯤ ꯊꯤꯜꯍꯜꯂꯛꯄ ꯀꯩꯁꯨ ꯀꯥꯏꯗꯦꯅ ꯈꯜꯂꯦ꯫ ꯀꯥꯡꯁꯣꯏꯕꯨ ꯑꯣꯏꯒꯦꯔꯥ, ꯏꯔꯣꯝꯕꯕꯨ ꯑꯣꯏꯒꯦꯔꯥ, ꯑꯗ ꯀꯩꯅꯣꯝ ꯆꯥꯕ ꯌꯥꯕ ꯆꯥꯅꯕ ꯇꯥꯟꯅꯕꯤꯔꯒ ꯌꯨꯝ ꯌꯨꯝꯗꯤ ꯑꯗꯨꯝ ꯁꯤꯗꯤ ꯇꯁꯦꯡꯅ ꯑꯩꯈꯣꯏ ꯏꯁꯥ ꯏꯁꯥꯅ ꯗꯥꯏꯇ ꯄꯨꯖꯔꯒ, ꯌꯨꯝ ꯌꯨꯝꯅ ꯗꯥꯏꯇ ꯄꯨꯖꯔꯒ, ꯁꯤꯁꯦ ꯁꯨꯃꯥꯏꯅ ꯒꯣꯔꯃꯦꯟ ꯇꯧꯕꯤꯔꯤꯁꯦ ꯑꯩꯈꯣꯏꯒꯤꯅꯤꯀꯣ, ꯑꯩ ꯌꯧꯔꯛꯏꯁꯦ, ꯑꯩꯒꯤ ꯏꯆꯥꯅꯨꯄꯥ ꯌꯧꯔꯛꯏꯕ, ꯏꯆꯥꯅꯨꯄꯤ ꯌꯧꯔꯛꯏꯕ, ꯑꯩ ꯃꯄꯨꯔꯣꯏꯕ ꯌꯧꯔꯛꯏꯕ, ꯑꯩ ꯑꯍꯜ ꯂꯃꯟꯁꯤꯡ ꯌꯧꯔꯛꯏꯀꯣ, ꯃꯅꯤꯄꯨꯔ ꯌꯧꯗꯤ ꯌꯧꯔꯛꯏꯀꯣ ꯃꯅꯤꯄꯨꯔꯗ꯫ ꯑꯗꯨ ꯇꯥꯔꯗꯤ ꯃꯈꯥ ꯇꯥꯕꯗꯤ ꯒꯣꯔꯃꯦꯟꯗ ꯉꯥꯛꯇ ꯉꯥꯏꯔꯔꯣꯏꯁꯦ꯫ ꯑꯩꯈꯣꯏꯁꯨ ꯑꯩꯈꯣꯏ ꯌꯨꯝꯗꯒꯤ ꯀꯩ ꯀꯩꯅꯣ ꯊꯣꯡ ꯊꯥꯛꯄ ꯄꯨꯕ ꯌꯥꯕ, ꯑꯩꯈꯣꯏ ꯌꯨꯝꯗꯒꯤ ꯀꯩ ꯀꯩ ꯄꯤꯕ ꯌꯥꯕ, ꯐꯩꯖꯨꯞꯅꯆꯤꯡꯕ, ꯀꯥꯡꯒꯟꯅꯆꯤꯡꯕ, ꯑꯗꯒꯤ ꯀꯩꯀꯩ ꯍꯤꯗꯥꯛ ꯇꯤꯟ ꯀꯩ ꯀꯥꯞꯄ ꯌꯥꯕ ꯍꯤꯗꯥꯛ ꯀꯩꯀꯥ ꯂꯩꯔ ꯄꯤꯕꯤꯔꯒ ꯃꯣꯏ ꯁꯤꯖꯤꯟꯅꯕ ꯌꯥꯏ ꯀꯩꯅꯣ꯫ ꯁꯤꯁꯨ ꯑꯩꯈꯣꯏ ꯈꯤꯇꯪ ꯁꯣꯁꯦꯜ ꯑꯣꯏꯁꯦ꯫ ꯁꯤꯗ ꯑꯩꯈꯣꯏꯁꯨ ꯈꯔ ꯀꯠꯊꯣꯛꯁꯦ꯫ ꯁꯤ ꯒꯣꯔꯃꯦꯟꯗ ꯉꯥꯛꯇ ꯗꯤꯄꯦꯟ ꯇꯧꯔꯣꯏꯁꯦ꯫ ꯁꯤ ꯃꯇꯥꯡꯁꯤꯗ ꯀꯩꯝ ꯍꯥꯏꯖꯅꯤꯡꯉꯦ ꯑꯩꯅ꯫ ꯑꯗꯨꯒ ꯑꯩ ꯄꯥꯝꯖꯔꯤꯕꯗꯤ, ꯃꯔꯨ ꯑꯣꯏꯅ ꯄꯥꯝꯖꯔꯤꯕꯗꯤ, ꯑꯩꯈꯣꯏꯒꯤ ꯀ꯭ꯋꯥꯔꯦꯟꯇꯥꯏꯟ ꯁꯦꯟꯇꯔ ꯍꯥꯡꯕꯤꯔꯤꯕ ꯃꯐꯝꯁꯤꯡꯒꯤ ꯑꯩꯈꯣꯏꯒꯤ ꯗꯥꯏꯇ ꯄꯨꯕꯤꯔꯤꯕ ꯏꯆꯤꯟ ꯏꯅꯥꯎꯁꯤꯡꯅ ꯕꯁꯇꯣ ꯌꯧꯔꯛꯑꯦ, ꯃꯅꯤꯄꯨꯔ ꯌꯧꯔꯛꯑꯦ ꯍꯥꯏ ꯀꯥꯟꯗꯗꯤ, ꯏꯝꯐꯥꯜꯗ ꯌꯧꯔꯛꯑꯦ, ꯁꯨꯃꯥꯏꯅ ꯇꯧꯗꯅ ꯃꯣꯏ ꯌꯧꯔꯛꯑꯦꯅ ꯉꯥꯏꯕꯤꯔꯝꯃꯒ ꯃꯣꯏꯕꯨ ꯃꯁꯥ ꯃꯁꯥꯒꯤ ꯀꯦꯟꯗ꯭ꯔꯗ ꯄꯨꯕꯤꯕꯒꯤ ꯗꯥꯏꯇꯁꯨ ꯂꯧꯕꯤꯌꯣꯅ ꯍꯥꯏꯖꯅꯤꯡꯉꯤ꯫ ꯅꯠꯇ꯭ꯔꯗꯤ ꯌꯨꯝ ꯌꯨꯝꯗ ꯆꯪꯅꯈ꯭ꯔꯗꯤ, ꯅꯠꯇ꯭ꯔꯒ ꯃꯥꯡꯅꯈ꯭ꯔꯒꯗꯤ ꯌꯥꯝꯅ ꯁꯣꯏꯔꯛꯀꯅꯤ꯫ ꯁꯤ ꯁꯣꯏꯔꯛꯇꯣꯏꯁꯦ ꯌꯥꯝ ꯊꯤꯅ ꯍꯌꯦꯡ ꯇꯨꯡꯗꯅꯦ ꯑꯩꯈꯣꯏ ꯀꯞꯄꯛꯀꯅꯤ꯫ ꯍꯌꯦꯡ ꯀꯞꯄꯅ ꯌꯥꯔꯣꯏ, ꯁꯤꯗ ꯑꯩ ꯂꯥꯟꯖꯈ꯭ꯔꯦ ꯍꯥꯏꯕ ꯀꯞꯄꯅꯒ ꯌꯥꯔꯣꯏꯀꯣ꯫ ꯇꯣꯔꯥ ꯇꯨ ꯁꯤꯅꯤꯀꯣ ꯃꯅꯤꯄꯨꯔꯁꯦ꯫ ꯁꯤ ꯈꯪꯃꯤꯟꯅꯁꯤ꯫ ꯑꯗꯨꯗꯨꯅ ꯄ꯭ꯂꯤꯖ, ꯁꯤ ꯐꯥꯒꯤ ꯅꯠꯇꯦ, ꯁꯤ ꯐꯥꯒꯤ ꯅꯠꯇꯕꯅꯤꯀꯣ꯫ ꯑꯗꯨꯅ ꯄ꯭ꯂꯤꯖ, ꯑꯩꯈꯣꯏ ꯏꯁꯥ ꯏꯁꯥ ꯑꯝꯇꯪ ꯊꯋꯥꯏ ꯌꯥꯎꯅ ꯍꯣꯠꯅꯃꯤꯟꯅꯔꯁꯤ ꯁꯤ ꯃꯇꯥꯡꯁꯤꯗꯅꯦ꯫ ꯁꯤ ꯃꯇꯥꯡꯁꯤꯗꯤ ꯑꯩ ꯑꯗꯨꯒꯤ ꯃꯤ, ꯑꯗꯥꯒꯤ ꯃꯤꯒ ꯈꯟꯅꯔꯣꯏꯁꯤ꯫ ꯑꯩ ꯑꯗꯥꯅꯤ ꯑꯗꯨꯅꯤꯒ ꯑꯝꯇ ꯈꯟꯅꯔꯣꯏꯁꯤ꯫ ꯁꯤꯗꯅꯦ ꯑꯗꯨꯝꯕ ꯀꯩꯝ ꯇꯧꯕꯤꯔꯨꯅꯨꯀꯣ꯫ ꯁꯤꯗꯤ ꯀꯔꯤꯝ ꯁꯥꯟꯅꯕꯤꯔꯨꯅꯨ ꯒꯦꯝ ꯑꯝꯇ꯫ ꯁꯤ ꯑꯩꯈꯣꯏ ꯑꯝꯇꯪ ꯍꯤꯡꯃꯤꯟꯅꯁꯤ, ꯁꯤ ꯂꯣꯏꯔꯦ꯫ ꯈꯪꯒꯗꯕꯁꯦ ꯑꯩꯈꯣꯏ ꯑꯝꯇ, ꯑꯩꯈꯣꯏ ꯍꯤꯡꯍꯧꯗꯕ ꯌꯥꯗꯦ꯫ ꯑꯩꯈꯣꯏ ꯃꯅꯤꯄꯨꯔ ꯄ꯭ꯔꯖꯥ ꯃꯌꯥꯝ ꯑꯝꯇ ꯅꯥꯍꯟꯕ ꯌꯥꯗꯦ꯫ ꯑꯩꯈꯣꯏ ꯂꯣꯏꯅ ꯁꯤꯗꯒꯤ ꯅꯥꯟꯊꯣꯛꯇꯕ ꯌꯥꯗꯦ꯫ ꯑꯩꯈꯣꯏ ꯃꯌꯥꯝ ꯄꯨꯂꯞ ꯂꯩꯃꯤꯟꯅꯔꯒ ꯑꯩꯈꯣꯏ ꯇꯨꯡꯒꯤ ꯃꯅꯤꯄꯨꯔꯁꯦ ꯑꯩꯈꯣꯏꯅ ꯁꯦꯝꯃꯤꯟꯅꯒꯗꯕꯅꯤꯀꯣ꯫ ꯁꯤ ꯁꯣꯏꯕ ꯌꯥꯕ ꯅꯠꯇꯦ꯫ ꯃꯆꯤꯠ ꯑꯃ ꯂꯩꯊꯣꯛꯄ ꯌꯥꯕ ꯅꯠꯇꯦ ꯁꯤ ꯄꯣꯠꯁꯤꯗꯤꯀꯣ꯫ ꯃꯤ ꯑꯃ ꯅꯥꯕꯗ ꯂꯣꯏꯗꯣꯏꯅꯦ꯫ ꯑꯗꯨꯅ ꯑꯅꯥꯕ ꯌꯥꯎꯔꯦ, ꯑꯩꯈꯣꯏ ꯃꯌꯥꯝ ꯆꯪ ꯂꯥꯌꯦꯡꯃꯤꯟꯅꯒꯗꯕ꯫ ꯑꯝꯇ ꯍꯣꯠꯅꯃꯤꯟꯅꯁꯤꯕ, ꯄ꯭ꯂꯤꯖ꯫ ꯑꯝꯇ ꯃꯌꯥꯝꯗꯣ ꯈꯣꯏꯔꯝꯖꯒꯦ, ꯑꯝꯇꯪ ꯄ꯭ꯂꯤꯖ ꯒ꯭ꯌꯥꯟ ꯇꯥꯃꯤꯟꯅꯁꯤ꯫ ꯁꯤꯗꯅꯦ, ꯐꯥꯒꯤ ꯖꯨꯒꯥꯏ, ꯑꯗꯨꯒꯤ ꯁꯤ ꯁꯤꯃꯥ ꯂꯤꯂꯥ ꯗ꯭ꯔꯃꯥ ꯅꯠꯇꯦ, ꯁꯤ ꯒꯦꯝ ꯅꯠꯇꯦꯀꯣ꯫ ꯑꯝꯇ ꯍꯣꯠꯅꯃꯤꯟꯅꯁꯤ, ꯄ꯭ꯂꯤꯖ꯫ ꯑꯝꯇ ꯃꯌꯥꯝꯗꯣ ꯈꯣꯏꯔꯝꯖꯒꯦ꯫